ꯍꯧꯖꯤꯛꯀꯤ ꯃꯅꯤꯄꯨꯔꯒꯤ ꯂꯩꯔꯤꯕ ꯄ꯭ꯔꯤꯚꯦꯂꯤꯡ ꯂꯣ ꯑꯦꯟ ꯑꯣꯔꯗꯔ ꯁꯤꯆꯨꯋꯦꯁꯟꯁꯤꯗ ꯏꯂꯦꯛꯁꯟ ꯇꯧꯕ ꯌꯥꯕ ꯑꯣꯔ ꯌꯥꯗꯕ ꯍꯥꯏꯕꯁꯦ ꯁꯔꯀꯥꯔꯅ ꯈꯪꯒꯗꯕꯅꯤ꯫ ꯃꯁꯤ ꯑꯩꯈꯣꯏꯅ ꯊꯣꯏꯅ ꯍꯥꯏꯔꯨꯕꯒꯤ ꯃꯊꯧ ꯇꯥꯗꯕ꯭ꯔꯥꯅ ꯈꯜꯂꯦ꯫ ꯂꯣ ꯑꯦꯟ ꯑꯣꯔꯗꯔ ꯀꯔꯤ ꯐꯤꯕꯝꯗ ꯂꯩꯔꯤ, ꯁꯔꯀꯥꯔꯅ ꯑꯗꯨꯝ ꯈꯪꯕꯤꯔꯝꯒꯅꯤ꯫ ꯑꯗꯒꯤ ꯄ꯭ꯔꯖꯥ ꯃꯤꯌꯥꯝꯁꯤ ꯀꯔꯝꯕ ꯄꯨꯟꯁꯤ ꯃꯔꯦꯜꯗ ꯍꯤꯡꯉꯤꯕꯒꯦ ꯍꯥꯏꯕꯁꯤꯁꯨ ꯃꯤꯌꯥꯝꯅ ꯍꯦꯟꯅ ꯈꯪꯅꯕ ꯉꯥꯛꯇꯅꯤ꯫ ꯁꯤꯒꯤ ꯃꯔꯛꯁꯤꯗꯩꯗ ꯏꯂꯦꯛꯁꯟꯒꯤ ꯄ꯭ꯔꯤꯄꯦꯔꯦꯁꯟ ꯑꯩꯈꯣꯏ ꯐꯨꯜ ꯁ꯭ꯋꯤꯡꯗ ꯋꯥꯔꯝ ꯑꯞ ꯇꯧꯔꯛꯄ ꯍꯥꯏꯕꯁꯦ, ꯁꯔꯀꯥꯔꯁꯤꯅ ꯍꯥꯏꯅꯤꯡꯉꯤꯁꯤ ꯂꯣ ꯑꯦꯟ ꯑꯣꯔꯗꯔ ꯐꯔꯦ ꯍꯥꯏꯕꯗꯨ ꯏꯟꯗꯤꯀꯦꯠ ꯇꯧꯅꯤꯡꯉꯤꯕ꯭ꯔꯥ ꯍꯥꯏꯕꯁꯦ ꯍꯥꯏꯅꯤꯡꯉꯤ꯫ ꯑꯗꯨꯕꯨ ꯌꯥꯝꯅ ꯂꯨꯔꯤꯕꯗꯤ ꯑꯩꯈꯣꯏꯅ ꯃꯁꯤꯗꯩꯗ ꯈꯟꯒꯗꯕꯗꯤ, ꯃꯃꯥꯡꯒꯤ ꯂꯣꯛ ꯁꯚꯥ ꯏꯂꯦꯛꯁꯟꯗ ꯃꯈꯣꯏꯒꯤ ꯏꯂꯦꯛꯁꯟ ꯃꯦꯅꯤꯐꯦꯁꯇꯣꯗ ꯌꯥꯎꯈꯤꯕ ꯄ꯭ꯔꯣꯃꯤꯁꯦꯁ ꯃꯌꯥꯝꯗꯣ ꯃꯤꯌꯥꯝꯗ ꯐꯨꯜꯐꯤꯜ ꯇꯧꯍꯟꯕꯤꯔꯕ꯭ꯔꯥ, ꯃꯗꯨ ꯊꯕꯛꯇ ꯀꯟꯚꯔꯠ ꯇꯧꯕꯤꯔꯕ꯭ꯔꯥ ꯍꯥꯏꯕꯁꯦ ꯑꯩꯈꯣꯏ ꯈꯟꯅꯗꯕ ꯌꯥꯔꯣꯏ꯫ ꯄ꯭ꯂꯁ ꯍꯧꯖꯤꯛ ꯂꯩꯔꯤꯕ ꯁꯤꯆꯨꯋꯦꯁꯟꯁꯤꯗ ꯀꯔꯝꯕ ꯃꯑꯣꯡꯗ ꯁꯔꯀꯥꯔꯁꯤꯅ ꯑꯩꯈꯣꯏ ꯀꯔꯝꯅ ꯏꯂꯦꯛꯁꯟ ꯊꯦꯡꯅꯒꯅꯤ, ꯑꯗꯨꯒ ꯃꯤꯌꯥꯝꯁꯤꯗ ꯀꯔꯝꯕ ꯃꯑꯣꯡꯗ ꯑꯩꯈꯣꯏꯒꯤ ꯊꯝꯍꯥꯏꯔꯦ ꯍꯥꯏꯔꯀꯥꯟꯗ ꯏꯂꯦꯛꯁꯟꯁꯤ ꯄꯥꯡꯊꯣꯛꯀꯦ ꯈꯜꯂꯤꯕꯅꯣ ꯍꯥꯏꯕꯁꯦ, ꯁꯔꯀꯥꯔꯅ ꯃꯁꯤꯁꯨ ꯏꯂꯦꯛꯁꯟ ꯇꯧꯔꯅꯤ ꯍꯥꯏꯕꯤꯕ ꯇꯥꯔꯒꯗꯤ ꯃꯗꯨꯒꯤ ꯔꯣꯗ ꯃꯦꯞꯇꯨꯁꯨ ꯃꯤꯌꯥꯝꯗ ꯊꯝꯕꯤꯐꯝ ꯊꯣꯛꯇꯕ꯭ꯔꯥ ꯍꯥꯏꯕꯁꯤ ꯍꯥꯏꯅꯤꯡꯉꯦꯕ꯫ ꯑꯗꯨꯅ ꯌꯥꯝꯅ BJPꯒꯤ ꯄꯥꯋꯔꯗ ꯑꯩꯈꯣꯏꯒꯤ ꯍꯦꯟꯅ ꯐꯣꯀꯁ ꯄꯤꯕ, ꯄꯥꯋꯔ ꯈꯛꯇꯗ ꯏꯝꯄꯣꯔꯇꯦꯟꯁ ꯂꯩꯕ ꯑꯁꯤꯒꯨꯝꯕ ꯁꯔꯀꯥꯔꯁꯦ ꯌꯥꯝꯅ ꯇꯝꯊꯤꯕ ꯁꯔꯀꯥꯔ ꯍꯥꯏꯕ ꯇꯥꯔꯦꯅꯦ꯫ ꯃꯤ ꯁꯤꯒꯦ ꯁꯤꯁꯅꯨ, ꯁꯣꯛꯀꯦ ꯁꯣꯛꯁꯅꯨ, ꯅꯥꯒꯦ ꯅꯥꯁꯅꯨ, ꯅꯣꯏ ꯌꯨꯝ ꯃꯩ ꯀꯌꯥ ꯆꯥꯛꯀꯦ ꯆꯥꯛꯁꯅꯨ, ꯃꯤꯑꯣꯏ ꯀꯌꯥ ꯑꯃ ꯂꯥꯟꯖꯦꯟꯅꯒꯦ ꯂꯥꯟꯖꯦꯟꯅꯁꯅꯨ, ꯅꯣꯏꯒꯤ ꯍꯥꯟꯅꯒꯤ ꯍꯧꯔꯛꯐꯝ ꯅꯔꯝꯗꯝꯗꯨꯗ ꯍꯟꯕ ꯑꯣꯔ ꯍꯟꯗꯕ ꯑꯩꯈꯣꯏ ꯈꯪꯗꯦ꯫ ꯇꯧꯕꯇꯪꯕꯨ ꯑꯩꯈꯣꯏꯒꯤ ꯏꯂꯦꯛꯁꯟ ꯃꯊꯛꯇꯒꯤ ꯄꯤꯔꯛꯄ ꯏꯟꯁꯇ꯭ꯔꯛꯁꯟꯁꯤꯗꯤ ꯑꯩꯈꯣꯏ ꯇꯧꯗꯕ ꯌꯥꯔꯣꯏ ꯍꯥꯏꯗꯅ ꯇꯧꯔꯤꯕꯁꯦ, ꯃꯁꯤ ꯄ꯭ꯔꯖꯥꯅ ꯗꯤꯁꯥꯏꯠ ꯇꯧꯁꯅꯨꯗ, ꯃꯁꯤ ꯑꯩꯈꯣꯏꯅ ꯊꯣꯏꯗꯣꯛꯅ ꯍꯥꯏꯅꯤꯡꯉꯥꯏ ꯂꯩꯇꯦ꯫ ꯇꯧꯕꯇꯪꯕꯨ BJPꯅ ꯏꯂꯦꯛꯁꯟ ꯇꯧꯒꯦ ꯍꯥꯏꯕ ꯇꯥꯔꯒꯗꯤ ꯃꯁꯤ ꯄ꯭ꯔꯖꯥ ꯃꯤꯌꯥꯝꯗ ꯑꯦꯁꯨꯔꯦꯟꯁ ꯄꯤꯕꯤꯒꯗꯕꯅꯤ꯫ ꯉꯁꯤ ꯄꯥꯜꯂꯤꯕ ꯁꯔꯀꯥꯔꯁꯤꯅ ꯂꯣ ꯑꯦꯟ ꯑꯣꯔꯗꯔ ꯁꯤꯆꯨꯋꯦꯁꯟꯁꯤ ꯀꯝꯄ꯭ꯂꯤꯠꯂꯤ ꯅꯣꯔꯃꯦꯜ ꯑꯣꯏꯔꯦ ꯍꯥꯏꯕꯗꯣ ꯑꯩꯈꯣꯏꯗ ꯄ꯭ꯔꯨꯐꯀ ꯂꯣꯏꯅꯅ ꯃꯤꯌꯥꯝꯁꯤꯗ ꯄꯤꯕꯤꯔꯀꯥꯟꯗ, ꯄꯤꯁ ꯑꯦꯟ ꯁ꯭ꯇꯦꯕꯤꯂꯤꯇꯤ ꯂꯩꯔꯀꯥꯟꯗ, ꯇꯪꯗꯨ ꯂꯩꯇꯥꯕ ꯈꯨꯟꯅꯥꯏ ꯑꯃ ꯑꯣꯏꯔꯦ ꯍꯥꯏꯔꯀꯥꯟꯗ ꯑꯩꯈꯣꯏ ꯏꯂꯦꯛꯁꯟꯁꯤ ꯄꯥꯡꯊꯣꯛꯑꯒꯗꯤ ꯍꯦꯟꯅ ꯑꯩꯈꯣꯏ ꯃꯤꯌꯥꯝꯅꯁꯨ ꯑꯦꯄ꯭ꯔꯤꯁꯤꯌꯦꯠ ꯇꯧꯒꯅꯤ, ꯑꯗꯨꯒ ꯍꯦꯟꯅꯁꯨ ꯃꯄꯨꯡ ꯐꯥꯕ ꯗꯦꯃꯣꯀ꯭ꯔꯦꯇꯤꯀꯦꯂꯤ ꯑꯩꯈꯣꯏ ꯑꯗꯨꯒꯨꯝꯕ ꯑꯩꯈꯣꯏꯒꯤ ꯑꯦꯗꯜꯠ ꯐ꯭ꯔꯥꯟꯆꯥꯏꯖꯁꯤꯒꯤ ꯑꯩꯈꯣꯏ ꯄ꯭ꯔꯣꯁꯦꯁꯇꯣ ꯑꯦꯀꯝꯄ꯭ꯂꯤꯁ ꯇꯧꯕ ꯉꯝꯒꯅꯤ ꯍꯥꯏꯕꯁꯦ ꯑꯩ ꯍꯥꯏꯅꯤꯡꯉꯤ꯫ ꯄꯝꯀꯤꯟ, ꯑꯩꯈꯣꯏꯒꯤ ꯃꯅꯤꯄꯨꯔꯁꯦ ꯍꯧꯖꯤꯛ ꯊꯣꯛꯏꯕ ꯏꯔꯥꯡꯁꯦ ꯃꯔꯨꯑꯣꯏꯅ ꯃꯤꯇꯩ ꯑꯃꯗꯤ ꯀꯨꯀꯤ ꯅꯠꯇ꯭ꯔꯒ ꯑꯇꯣꯞꯄ ꯀꯝꯃꯨꯅꯤꯇꯤ ꯃꯁꯦꯟ ꯈꯠꯅꯕ ꯅꯠꯇꯦ꯫ ꯃꯁꯤꯗꯤ ꯃꯅꯤꯄꯨꯔ ꯊꯨꯒꯥꯏꯕ ꯂꯥꯛꯄ ꯏꯂꯤꯃꯦꯟ ꯈꯔꯅ ꯂꯥꯟ ꯇꯥꯔꯛꯄꯅꯦꯕ ꯑꯩꯈꯣꯏꯒꯤ ꯂꯩꯉꯥꯛꯇ꯫ ꯑꯗꯨꯗ ꯁ꯭ꯋꯥꯏ ꯃꯇꯥꯡꯁꯤꯗ ꯄꯝꯀꯤꯟꯒꯤ ꯑꯣꯏꯕ ꯀꯔꯤ ꯋꯥꯈꯜ ꯂꯩ? ꯑꯗꯨꯒ ꯍꯧꯖꯤꯛ ꯍꯧꯖꯤꯛ ꯏꯂꯦꯛꯁꯟꯒꯤ ꯃꯇꯥꯡꯁꯤꯁꯨ ꯑꯩꯈꯣꯏ ꯇꯣꯄꯤꯛꯁꯨ ꯑꯣꯏꯕꯅꯤꯅ, ꯑꯩꯈꯣꯏꯒꯤ BJPꯒꯤꯗꯤ ꯏꯂꯦꯛꯁꯟ ꯍꯧꯔꯅꯤ, ꯀꯦꯝꯄꯦꯟ ꯍꯧꯔꯅꯤ ꯍꯥꯏꯈ꯭ꯔꯦ꯫ ꯑꯗꯣ ꯀꯣꯡꯒ꯭ꯔꯦꯁꯀꯤ ꯃꯥꯏꯀꯩꯗꯒꯤꯗꯤ ꯏꯂꯦꯛꯁꯟ ꯀꯦꯝꯄꯦꯟ ꯍꯧꯕꯒꯤ ꯄ꯭ꯂꯥꯟꯒꯨꯝꯕ ꯂꯩꯕ꯭ꯔꯥ ꯅꯠꯇ꯭ꯔꯒ ꯂꯩꯇꯕ꯭ꯔꯥ, ꯃꯁꯤ ꯈꯟꯅꯕ꯭ꯔꯥ ꯈꯟꯅꯗ꯭ꯔꯤꯕ꯭ꯔꯥ ꯍꯥꯏꯕꯁꯨ ꯑꯩꯈꯣꯏ ꯉꯁꯤ ꯃꯌꯥꯝꯗ ꯈꯪꯍꯟꯕꯤꯔꯝꯃꯣ꯫ ꯑꯗꯨꯒ ꯍꯧꯖꯤꯛ ꯍꯧꯖꯤꯛ ꯏꯂꯦꯛꯁꯟ ꯇꯧꯕ ꯍꯥꯏꯕꯁꯦ ꯄꯝꯀꯤꯟ, ꯍꯧꯖꯤꯛ ꯌꯦꯡꯉꯣ, ꯑꯩꯈꯣꯏꯒꯤ Coordinating Committee of Crisis Resolution ꯃꯅꯤꯄꯨꯔꯅ ꯑꯩꯈꯣꯏꯒꯤ ꯀꯦꯝꯄꯦꯟ ꯑꯃ ꯖꯅꯋꯥꯔꯤ ꯊꯥꯗ ꯌꯥꯝ ꯀꯟꯅ ꯇꯧꯋꯦꯕ꯫ ꯑꯩꯈꯣꯏꯒꯤ ꯊꯥꯒꯠꯂꯤ ꯃꯤ 10,000ꯒꯤ ꯃꯊꯛꯇꯒꯤ ꯍꯦꯟꯅ ꯍꯧꯖꯤꯛꯐꯥꯎꯗ ꯆꯠꯈ꯭ꯔꯦꯕ꯫ ꯏꯂꯦꯛꯁꯟ ꯍꯧꯖꯤꯛ ꯃꯅꯤꯄꯨꯔꯗ ꯏꯂꯦꯛꯁꯟꯁꯦ, ꯂꯣꯛ ꯁꯚꯥꯒꯤ ꯏꯂꯦꯛꯁꯟꯁꯦ ꯇꯧꯕꯤꯒꯅꯨ, ꯃꯔꯝꯗꯤ ꯍꯧꯖꯤꯛ ꯃꯅꯤꯄꯨꯔꯗ ꯂꯩꯔꯤꯕ ꯁꯤꯆꯨꯋꯦꯁꯟꯁꯤꯅ ꯏꯂꯦꯛꯁꯟ ꯇꯧꯕ ꯇꯥꯔꯒꯗꯤ ꯃꯁꯤ ꯌꯥꯝꯅ ꯑꯐꯕ ꯅꯠꯇꯦ꯫ ꯏꯂꯦꯛꯁꯟ ꯇꯧꯒꯦ ꯍꯥꯏꯔꯒꯗꯤ ꯃꯅꯤꯄꯨꯔꯁꯦ ꯍꯥꯟꯅ ꯇꯪꯗꯨ ꯂꯩꯇꯥꯍꯜꯂꯨ, ꯁꯣꯂꯨꯁꯟ ꯄꯤꯁ ꯂꯥꯛꯍꯜꯂꯨ ꯍꯥꯏꯔꯒ ꯇꯧꯕꯤꯌꯨꯅ ꯍꯥꯏꯕꯅꯦꯕꯀꯣ꯫ ꯁ꯭ꯋꯥꯏ ꯃꯇꯥꯡꯁꯤꯗ ꯄꯝꯀꯤꯟ ꯍꯥꯏꯕꯤꯔꯛꯑꯣ, ꯄꯝꯀꯤꯟꯒꯤ ꯑꯣꯏꯕ ꯃꯣꯠ꯫ ꯑꯩ ꯏꯁꯥꯒꯤ ꯑꯣꯏꯅꯁꯨ, ꯄꯥꯔꯇꯤꯒꯤ ꯑꯣꯏꯅꯁꯨ, ꯀꯣꯡꯒ꯭ꯔꯦꯁ ꯄꯥꯔꯇꯤꯒꯤ ꯑꯣꯏꯅꯁꯨ, ꯑꯩ ꯏꯁꯥꯒꯤ ꯑꯣꯏꯅꯁꯨ, ꯑꯦꯅꯤ ꯑꯣꯔꯒꯅꯥꯏꯖꯦꯁꯟ ꯑꯃꯅ ꯍꯥꯏꯕꯒꯤ ꯋꯥꯈꯛ ꯅꯠꯇꯅ, ꯃꯥꯡꯗ ꯇꯥꯔꯤꯕ ꯀ꯭ꯔꯥꯏꯁꯤꯁꯁꯦ, ꯃꯁꯤꯒꯤ ꯋꯥꯔꯁꯤ ꯍꯥꯟꯅ ꯂꯣꯏꯁꯤꯟꯗꯅ ꯏꯂꯦꯛꯁꯟ ꯇꯧꯕ ꯍꯥꯏꯕꯁꯦ, ꯃꯁꯤꯒꯤ ꯖꯁꯇꯤꯐꯤꯀꯦꯁꯟꯁꯤ ꯑꯩꯈꯣꯏ ꯀꯃꯥꯏꯅ ꯄꯤꯗꯣꯏꯅꯣ ꯍꯥꯏꯕꯁꯦ, ꯃꯁꯤꯒꯤ ꯄ꯭ꯔꯦꯖꯦꯟꯠ ꯒꯚꯔꯟꯃꯦꯟꯠꯁꯤꯅ ꯃꯤꯌꯥꯝꯗ ꯀ꯭ꯂꯦꯔꯤꯐꯥꯏ ꯇꯧꯕ ꯑꯃ ꯍꯥꯟꯅ ꯆꯪꯉꯦꯕ ꯑꯩꯅ ꯍꯥꯏꯖꯔꯤꯁꯦ꯫ ꯃꯁꯤ ꯀꯩꯅꯣ? ꯑꯩꯈꯣꯏꯅ ꯑꯗꯨꯝ ꯈꯪꯉꯦ, ꯁꯤ ꯉꯁꯤ ꯊꯣꯛꯏꯕ ꯄ꯭ꯔꯦꯖꯦꯟꯠ ꯀꯟꯐ꯭ꯂꯤꯛꯁꯤ, ꯁꯤꯗꯤ, this is not a war between Meiteis and Kuki. ꯁꯤꯗꯤ ꯃꯩꯇꯩꯒ ꯀꯨꯀꯤꯒꯒꯤ ꯂꯥꯟ ꯅꯠꯇꯦ꯫ This is the hate policy of BJP. ꯁꯤꯗꯤ ꯃꯣꯏꯒꯤ ꯍꯦꯠ ꯄꯣꯂꯤꯁꯤꯅꯦꯕ BJPꯒꯤ꯫ ꯑꯗꯩ ꯐꯔꯦꯅꯦ, ꯑꯥꯎꯠꯁꯥꯏꯗꯔꯁ, ꯃꯣꯏꯒꯤ ꯐꯣꯔꯦꯟ ꯑꯦꯒ꯭ꯔꯦꯁꯟꯁ, ꯑꯦꯛꯁꯇꯔꯅꯦꯜ ꯑꯦꯒ꯭ꯔꯦꯁꯟ ꯃꯌꯥꯝ ꯌꯥꯎꯔꯦꯅ ꯍꯥꯏꯔꯦ, ꯑꯣꯐꯤꯁꯤꯌꯦꯜ ꯀꯟꯐꯔꯃꯦꯁꯟꯁꯨ ꯄꯤꯔꯦ, both state and the central governmentꯅ꯫ ꯑꯗꯨ ꯑꯣꯏꯕ ꯇꯥꯔꯒꯗꯤ ꯍꯧꯖꯤꯛ ꯐꯥꯎꯕ ꯀꯩꯗꯧꯕꯩ ꯃꯣꯏꯅ ꯇꯨꯃꯤꯟꯅ ꯁꯥꯏꯂꯦꯟ ꯁ꯭ꯄꯦꯛꯇꯦꯇꯔ ꯑꯣꯏꯅ ꯂꯩꯔꯤꯅꯣꯕ? ꯀꯔꯤꯒꯤ ꯑꯦꯛꯁꯟ ꯂꯧꯗꯕꯅꯣꯕ? ꯃꯄꯥꯟ ꯂꯝꯗꯒꯤ ꯂꯥꯛꯄ ꯏꯂꯤꯒꯦꯜ ꯃꯥꯏꯒ꯭ꯔꯦꯟꯠꯁ ꯃꯌꯥꯝꯁꯤꯅ ꯑꯩꯈꯣꯏ ꯇꯧꯔꯒ ꯑꯗꯨꯃꯥꯏꯅ ꯆꯠꯊꯔꯛꯄ ꯑꯗꯨꯒꯨꯝꯕ ꯑꯦꯇꯦꯛ ꯃꯈꯜ ꯑꯃꯅꯦ ꯍꯥꯏꯔꯦ꯫ ꯃꯍꯧꯁꯥꯗꯒꯤ ꯂꯩꯖꯔꯝꯕ ꯑꯩꯈꯣꯏꯒꯤ ꯀꯨꯀꯤ ꯏꯆꯤꯜ ꯏꯅꯥꯎꯁꯤꯡꯅ ꯇꯧꯕ ꯅꯠꯇꯦꯅ ꯍꯥꯏꯔꯦ꯫ ꯑꯗꯨ ꯑꯣꯏꯇꯥꯔꯒꯗꯤ ꯃꯣꯏ ꯃꯌꯥꯝꯗꯨ ꯑꯩꯈꯣꯏ ꯄꯤꯛ ꯑꯞ ꯇꯧꯔꯒ ꯗꯤꯄꯣꯔꯠ ꯇꯧꯊꯣꯛꯇꯕ ꯀꯔꯤꯒꯤꯅꯣꯕ? ꯑꯁꯤ ꯑꯃ ꯂꯩꯔꯦ꯫ ꯑꯗꯨꯅ ꯍꯥꯏꯔꯤꯕ ꯄ꯭ꯔꯦꯖꯦꯟꯠ ꯀꯟꯐ꯭ꯂꯤꯛꯁꯤ ꯍꯥꯟꯅ ꯐꯖꯅ ꯁꯣꯜꯕ ꯇꯧꯕ ꯑꯃ ꯃꯊꯧ ꯇꯥꯏ꯫ ꯑꯗꯨꯒ ꯑꯩꯅ ꯑꯅꯤꯁꯨꯕ ꯄꯣꯏꯟꯠꯇ ꯍꯥꯏꯖꯅꯤꯡꯉꯤꯁꯦ, ꯏꯂꯦꯛꯁꯟ ꯌꯥꯝꯅ ꯄꯥꯝꯕ BJP ꯁꯔꯀꯥꯔꯅꯦ꯫ ꯏꯂꯦꯛꯁꯟꯗ ꯌꯥꯝ ꯉꯥꯎꯖꯕ ꯁꯔꯀꯥꯔꯅꯦꯕ BJP ꯍꯥꯏꯕꯁꯦ꯫ ꯏꯂꯦꯛꯁꯟ ꯑꯁꯨꯛꯀꯤ ꯃꯇꯤꯛ ꯄꯥꯝꯕ BJPꯒꯨꯝꯕ ꯄꯥꯔꯇꯤ ꯑꯃꯅ ꯏꯂꯦꯛꯁꯟ ꯁꯨꯛ ꯌꯥꯝ ꯄꯥꯝ ꯇꯥꯔꯒꯗꯤ ꯑꯩꯈꯣꯏ ꯀꯩꯗꯧꯕꯩꯅꯣ ꯒ꯭ꯔꯥꯝ ꯄꯟꯆꯥꯌꯠꯀꯤ ꯏꯂꯦꯛꯁꯟ ꯄꯥꯡꯊꯣꯛꯇꯕꯤꯗ ꯃꯇꯝ ꯑꯁꯨꯛ ꯌꯥꯝ ꯀꯨꯏꯅ ꯅꯝꯁꯤꯜꯂ ꯊꯝꯃꯤꯁꯤ ꯀꯔꯤꯒꯤꯅꯣ? ꯑꯗꯒꯤ ꯁꯤꯗꯩꯗ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯏꯂꯦꯛꯁꯟ ꯃꯇꯝ ꯑꯁꯨꯛ ꯌꯥꯝ ꯍꯦꯟꯗꯣꯛꯑ ꯐꯥꯎꯕꯗ ꯑꯩꯈꯣꯏ ꯏꯂꯦꯛꯁꯟ ꯄꯥꯡꯊꯣꯛꯇꯅ ꯑꯩꯈꯣꯏ ꯅꯝꯁꯤꯜꯂꯒ ꯊꯝꯃꯤꯁꯤ ꯑꯗꯨꯝ ꯀꯔꯤꯒꯤꯅꯣꯕ? ꯑꯗꯒꯤ ꯍꯤꯜ ꯑꯦꯔꯤꯌꯥꯁꯀꯤꯕꯨ ꯍꯥꯏꯔꯣ, ꯑꯩꯈꯣꯏꯁꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯏꯂꯦꯛꯁꯟ ꯍꯧꯖꯤꯛ ꯑꯝꯇ ꯇꯧꯗꯗꯅ ꯇꯧꯔꯦ꯫ ꯑꯁꯤꯒꯨꯝꯕ ꯂꯣꯀꯦꯜ ꯕꯣꯗꯤꯁ ꯃꯌꯥꯝꯁꯤꯒꯤ ꯑꯩꯈꯣꯏꯒꯤ ꯒ꯭ꯔꯥꯁꯔꯨꯠꯇ ꯂꯩꯔꯤꯕ ꯑꯩꯈꯣꯏꯒꯤ ꯇꯣꯉꯥꯟ ꯇꯣꯉꯥꯟꯕ ꯗꯦꯃꯣꯀ꯭ꯔꯦꯁꯤꯒꯤ ꯑꯩꯈꯣꯏꯒꯤ ꯑꯗꯨꯒꯨꯝꯕ ꯐꯟꯗꯥꯃꯦꯟꯇꯦꯜ ꯑꯩꯈꯣꯏꯒꯤ ꯕꯦꯁꯤꯛ ꯕ꯭ꯂꯣꯛ ꯑꯣꯏꯔꯤꯕ ꯃꯌꯥꯝꯁꯤꯗ ꯑꯩꯈꯣꯏ ꯃꯁꯤ ꯃꯌꯥꯝꯁꯤꯅ ꯄꯦꯔꯥꯂꯥꯏꯁ ꯑꯣꯏꯍꯜꯂꯒ ꯊꯝꯃꯒ ꯃꯈꯣꯏ ꯈꯔ ꯈꯛꯇꯒꯤ ꯏꯂꯦꯛꯁꯟꯗꯅ ꯑꯁꯨꯛ ꯌꯥꯝ ꯏꯝꯄꯣꯔꯇꯦꯟꯁ ꯄꯤꯔꯤꯁꯤ ꯀꯔꯤꯒꯤꯅꯣꯕ? ꯒ꯭ꯔꯥꯝ ꯄꯟꯆꯥꯌꯠꯀꯤ ꯏꯂꯦꯛꯁꯟ ꯃꯇꯝ ꯆꯥꯅ ꯄꯥꯡꯊꯣꯛꯄ ꯉꯝꯗꯕ, ꯑꯗꯨꯒꯨꯝꯕ ꯍꯤꯜ ꯑꯦꯔꯤꯌꯥꯁꯀꯤ ꯏꯂꯦꯛꯁꯟ ꯇꯧꯕ ꯉꯝꯗꯕ, ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯏꯂꯦꯛꯁꯟꯕꯨꯅ ꯇꯧꯗꯕ, ꯑꯗꯨꯒ MPꯒꯤ ꯁꯤ ꯂꯣꯛ ꯁꯚꯥ ꯏꯂꯦꯛꯁꯟꯗꯅ ꯑꯁꯨꯛ ꯌꯥꯝ ꯐꯣꯀꯁ ꯏꯝꯄꯣꯔꯇꯦꯟꯁ ꯄꯤꯔꯤꯁꯤ ꯀꯔꯤꯒꯤꯅꯣꯕ? ꯏꯂꯦꯛꯁꯟ ꯄꯥꯝꯕꯩ ꯄꯥꯝꯕ ꯍꯥꯏꯔꯤꯕ ꯄꯦꯟꯗꯤꯡꯗ ꯂꯩꯔꯤꯕ ꯃꯌꯥꯝꯁꯤꯁꯨ ꯇꯧꯕꯤꯗꯕ ꯀꯔꯤꯒꯤꯅꯣꯕ? ꯁꯤ ꯑꯅꯤꯁꯨꯕꯗ ꯑꯩ ꯁꯨꯃꯥꯏꯅ ꯍꯥꯏꯅꯤꯡꯉꯦꯕ꯫ ꯄ꯭ꯂꯁ ꯑꯩꯅ ꯍꯥꯏꯅꯤꯡꯕꯗꯤ, BJP ꯁꯔꯀꯥꯔꯅ ꯀꯔꯤꯒꯨꯝꯕ ꯏꯂꯦꯛꯁꯟꯁꯤ ꯄꯥꯡꯊꯣꯛꯀꯦ ꯍꯥꯏꯕ ꯇꯥꯔꯒꯗꯤ, ꯑꯩꯈꯣꯏꯅ ꯏꯂꯦꯛꯁꯟ ꯊꯤꯡꯕꯒꯤ ꯍꯛꯁꯨ ꯂꯩꯖꯗꯦ, ꯑꯩꯈꯣꯏ ꯑꯗꯨꯒꯤ ꯀꯦꯄꯥꯒꯤ ꯋꯥꯡꯃꯗꯅꯦ, ꯑꯩꯈꯣꯏ ꯀꯔꯤꯒꯨꯝꯕ ꯑꯗꯨꯒꯤ ꯏꯇꯤꯛꯁꯨ ꯏꯄꯥꯁꯨ ꯂꯩꯖꯗꯦ꯫ ꯏꯂꯦꯛꯁꯟ ꯇꯧꯒꯦꯔꯥ ꯇꯧꯔꯣꯏꯒꯦꯔꯥ ꯑꯩꯈꯣꯏ ꯈꯪꯗꯦ꯫ ꯇꯧꯕꯇꯪꯕꯨ ꯏꯂꯦꯛꯁꯟ ꯇꯧꯒꯦ ꯍꯥꯏꯕ ꯇꯥꯔꯒꯗꯤ, ꯃꯤꯑꯣꯏ 60,000-70,000ꯅ ꯂꯥꯟꯖꯦꯟꯅꯔꯒ ꯂꯩꯔꯤꯕ ꯔꯤꯂꯤꯐ ꯀꯦꯝꯞꯇ ꯉꯁꯤ ꯁꯩꯗꯥꯡꯉꯒ ꯇꯨꯝꯐꯝ ꯆꯥꯐꯝ ꯈꯪꯗꯅ ꯑꯩꯈꯣꯏꯒꯤ ꯚꯤꯖꯟ ꯂꯩꯇꯕ ꯄꯨꯟꯁꯤ ꯑꯃꯒꯤ ꯃꯈꯥꯗ ꯍꯤꯡꯉꯤꯕ, ꯐ꯭ꯌꯨꯆꯔ ꯎꯗ꯭ꯔꯕ, ꯀꯉꯥꯎꯅꯔꯕ ꯄꯨꯟꯁꯤ ꯑꯃꯒꯤ ꯃꯔꯦꯜꯗ ꯍꯤꯡꯉꯤꯕ ꯃꯌꯥꯝꯁꯦ, ꯃꯁꯤ ꯍꯥꯟꯅ ꯐꯖꯅ ꯂꯩꯇꯥꯍꯜꯂꯦ ꯍꯥꯏꯔꯒ ꯃꯥꯒꯤ ꯃꯥꯒꯤ ꯍꯥꯟꯅ ꯑꯩꯈꯣꯏꯒꯤ ꯂꯩꯐꯝ, ꯍꯧꯔꯛꯐꯝ, ꯄꯣꯛꯐꯝ ꯂꯝꯗꯝꯗꯨꯗ ꯐꯖꯅ ꯁꯦꯐ ꯑꯦꯟ ꯁꯤꯀ꯭ꯌꯣꯔ ꯑꯣꯏꯅ ꯑꯩꯈꯣꯏ ꯃꯌꯨꯝ ꯃꯀꯩ ꯁꯥꯕꯤꯔꯦ ꯍꯥꯏꯔꯒ ꯍꯟꯖꯜꯍꯟꯒꯗꯕꯅꯤ꯫ ꯄ꯭ꯂꯁ, ꯏꯔꯥꯡꯁꯤꯅ ꯃꯔꯝ ꯑꯣꯏꯔꯒ 3rd ꯃꯦꯗꯒꯤ ꯍꯧꯔꯒ ꯍꯧꯖꯤꯛ ꯊꯥ 10 ꯐꯥꯔꯕꯅꯤ꯫ ꯁꯤ ꯐꯥꯎꯒꯤ ꯃꯔꯛꯇ ꯊꯦꯡꯅꯔꯤꯕ ꯑꯋꯥꯕ ꯃꯌꯥꯝ, ꯃꯁꯤꯅ ꯄꯤꯔꯤꯕ ꯆꯩꯊꯦꯡ, ꯃꯤꯁꯤ ꯃꯤꯅꯥ ꯊꯣꯛꯈꯤꯕ ꯃꯌꯥꯝꯗꯨꯒꯤ ꯄ꯭ꯔꯣꯕ꯭ꯂꯦꯝ ꯄꯨꯝꯅꯃꯛ ꯍꯥꯟꯅ ꯁꯣꯜꯕ ꯇꯧꯕꯤꯒꯗꯕꯅꯤ꯫ ꯂꯣꯏꯅ ꯂꯣꯏꯅꯅ ꯄꯂꯦꯜꯗꯒꯤ ꯍꯦꯟꯅ ꯂꯥꯟꯊꯣꯛꯄ ꯉꯝꯗ꯭ꯔꯤꯕ, ꯁꯤ ꯁꯦꯛꯃꯥꯏꯗꯒꯤ ꯍꯦꯟꯅ ꯂꯥꯟꯊꯣꯛꯄ ꯉꯝꯗ꯭ꯔꯤꯕ, ꯀꯪꯂꯥꯇꯣꯝꯕꯤ ꯌꯧꯁꯟꯕ ꯉꯝꯗꯦ꯫ ꯁꯤ ꯕꯤꯁꯦꯟꯄꯨꯔ ꯂꯥꯟꯊꯣꯛꯈꯤꯕꯒ ꯔꯤꯛꯁ ꯂꯩꯕ ꯍꯧꯔꯦ꯫ ꯀ꯭ꯋꯥꯛꯇꯥꯗꯩ ꯃꯆꯦꯠ ꯑꯃ ꯂꯥꯟꯊꯣꯛꯄ ꯉꯝꯕ ꯅꯠꯇꯦ꯫ ꯀ꯭ꯋꯥꯛꯇꯥ ꯌꯧꯕ ꯐꯥꯎ ꯑꯩꯈꯣꯏ ꯈꯧꯇꯛ ꯆꯥꯔꯤꯕꯅꯤ꯫ ꯁꯣꯝꯗ ꯁꯤꯗꯩꯗ ꯁꯑꯣꯝꯕꯨꯡ ꯂꯝꯂꯥꯏ ꯍꯦꯟꯗꯣꯛꯄ ꯉꯝꯕ ꯅꯠꯇꯦ꯫ ꯑꯗꯨꯅ ꯁꯤꯒꯤ ꯃꯔꯛꯁꯤꯗꯩꯗ ꯑꯩꯈꯣꯏꯁꯤ ꯖꯦꯜꯗ ꯊꯝꯕꯗꯧꯅ ꯑꯩꯈꯣꯏꯁꯤ ꯁꯤꯒꯤ ꯂꯤꯃꯤꯇꯦꯠ ꯑꯦꯔꯤꯌꯥꯁꯤꯗ ꯑꯩꯈꯣꯏꯁꯤ ꯀꯟꯐꯥꯏꯟ ꯇꯧꯔꯒ ꯊꯝꯕꯤꯔꯦ ꯍꯥꯏꯔꯀꯥꯟꯗ ꯏꯂꯦꯛꯁꯟꯒꯤ ꯀꯩꯅꯣ ꯇꯧꯕ ꯍꯥꯏꯁꯤ ꯀꯔꯤꯅꯣꯕ? ꯏꯂꯦꯛꯁꯟꯗꯨ ꯇꯧꯕꯤꯌꯣ ꯑꯣꯔ ꯇꯧꯕꯤꯒꯅꯣ, ꯃꯣꯏꯒꯤ ꯗꯤꯁꯤꯁꯟꯅꯦꯕ, ꯑꯩꯈꯣꯏ ꯈꯪꯗꯦꯕ꯫ ꯕꯠ ꯏꯂꯦꯛꯁꯟ ꯇꯧꯒꯦ ꯍꯥꯏ ꯇꯥꯔꯒꯗꯤ ꯃꯅꯤꯄꯨꯔꯤ ꯃꯆꯥ ꯑꯃ ꯑꯣꯏꯅ ꯃꯅꯤꯄꯨꯔꯗ ꯂꯩꯔꯤꯕ ꯄ꯭ꯔꯖꯥ ꯈꯨꯗꯤꯡꯃꯛ anywhere in the entire state ꯆꯪꯊꯣꯛ ꯆꯪꯁꯤꯟ, ꯆꯠꯊꯣꯛ ꯆꯠꯁꯤꯟ ꯂꯣꯏꯅ ꯇꯧꯕ ꯌꯥꯍꯟꯒꯗꯕꯅꯦꯕ꯫ ꯑꯗꯨꯀꯥꯟꯗꯗ ꯑꯩꯈꯣꯏꯅ ꯃꯅꯤꯄꯨꯔꯗ ꯂꯣ ꯑꯦꯟ ꯑꯣꯔꯗꯔꯁꯤ ꯐꯔꯦ, ꯃꯍꯧꯁꯥꯒꯤ ꯄꯨꯟꯁꯤꯗ ꯍꯟꯖꯜꯂꯛꯑꯦ ꯍꯥꯏꯕꯁꯦ ꯑꯩꯈꯣꯏꯅ ꯑꯦꯛꯁꯦꯞ ꯇꯧꯕ ꯉꯝꯒꯅꯤꯕ꯫ ꯀꯔꯤꯝꯇ ꯆꯠꯊꯣꯛꯄꯗꯤ ꯌꯥꯗꯕ, ꯊꯣꯡꯒꯥꯟ ꯂꯥꯟꯊꯣꯛꯄꯗꯤ ꯌꯥꯗꯕ, ꯑꯗꯨꯒ ꯂꯣ ꯑꯦꯟ ꯑꯣꯔꯗꯔ ꯐꯔꯦ, ꯏꯝꯄ꯭ꯔꯨꯞ ꯑꯣꯏꯔꯦ, ꯏꯝꯄ꯭ꯔꯨꯞ ꯑꯣꯏꯔꯦ, ꯁꯥꯟꯇꯤ ꯍꯟꯖꯜꯂꯛꯑꯦ ꯍꯥꯏꯁꯦ ꯀꯔꯤ ꯕꯦꯁꯤꯁꯇ, ꯀꯔꯤꯗ ꯌꯨꯝꯐꯝ ꯑꯣꯏꯔꯒ ꯍꯥꯏꯔꯤꯕꯅꯣꯕ? ꯃꯁꯤ ꯑꯩꯈꯣꯏ ꯈꯪꯗꯦꯕ꯫ ꯑꯗꯨꯅ ꯑꯁꯤꯒꯨꯝꯕ BJPꯒꯤ ꯃꯤꯁꯤ ꯇꯣꯈꯥꯏ ꯇꯣꯈꯥꯏ ꯑꯩꯈꯣꯏꯒꯤ ꯗꯤꯚꯥꯏꯠ ꯇꯧꯔ ꯇꯧꯔꯒ ꯔꯨꯜ ꯇꯧꯅꯕ ꯍꯣꯠꯅꯕ, ꯃꯣꯏꯒꯤ ꯗꯤꯚꯥꯏꯠ ꯑꯦꯟ ꯔꯨꯜ ꯄꯣꯂꯤꯁꯤꯁꯦ, ꯑꯁꯤꯒꯨꯝꯕ RSS BJPꯒꯤ ꯇꯝꯊꯤꯔꯕ ꯃꯣꯏꯒꯤ ꯍꯦꯠ ꯄꯣꯂꯤꯁꯤ, ꯑꯁꯤꯒꯨꯝꯕ ꯃꯣꯏꯒꯤ ꯑꯁꯤꯒꯨꯝꯕ ꯂꯥꯂꯣꯡꯁꯤꯗ ꯂꯣꯟꯅ ꯃꯈꯣꯟ ꯊꯣꯛꯇꯅ ꯆꯠꯊꯔꯛꯄ ꯑꯁꯤꯒꯨꯝꯕ ꯃꯌꯥꯝꯁꯤꯗ ꯑꯩꯈꯣꯏꯁꯦ ꯚꯤꯛꯇꯤꯃꯥꯏꯁ ꯑꯣꯏꯔꯦ ꯍꯥꯏꯔꯒ ꯄ꯭ꯔꯖꯥ ꯃꯤꯌꯥꯝꯁꯦ ꯏꯔꯥꯛꯅꯍꯜꯂꯒ ꯊꯝꯕꯅꯦꯕ꯫ ꯃꯁꯤꯗ ꯑꯩꯈꯣꯏ ꯄꯪꯊꯔꯒ ꯑꯩꯈꯣꯏ ꯀꯩꯅꯣ ꯇꯧꯔꯒ ꯂꯩꯕꯒꯤ ꯃꯇꯝ ꯅꯠꯇ꯭ꯔꯦꯕ꯫ ꯑꯗꯨꯅ ꯃꯁꯤ ꯇꯁꯦꯡ ꯇꯁꯦꯡꯅ ꯁꯔꯀꯥꯔꯁꯤꯅ ꯑꯩꯈꯣꯏ ꯕꯣꯔꯗꯔ ꯐꯦꯟꯁꯤꯡꯒꯤ ꯃꯇꯥꯡꯗꯕꯨ ꯍꯥꯏꯔꯣ, ꯐ꯭ꯔꯤ ꯃꯨꯞꯃꯦꯟ ꯔꯤꯖꯤꯝꯒꯤ ꯃꯇꯥꯡꯗꯕꯨ ꯍꯥꯏꯔꯣ, ꯑꯃꯕꯨ ꯍꯥꯏꯔꯣ, ꯑꯃꯕꯨ ꯍꯥꯏꯔꯣ, ꯇꯧꯔꯤꯕ ꯃꯌꯥꯝꯁꯦ ꯀꯔꯤ ꯀꯣꯡꯀ꯭ꯔꯤꯠ ꯔꯤꯖꯣꯂꯨꯁꯟ ꯉꯁꯤ ꯁꯔꯀꯥꯔꯁꯤꯅ ꯂꯧꯔꯕꯒꯦꯕ? ꯃꯦꯒꯤ ꯇꯥꯡ 3ꯗꯒꯤ ꯍꯧꯔꯦ ꯍꯥꯏꯔꯒ ꯉꯁꯤ ꯐꯥꯎꯕꯗ ꯁ꯭ꯇꯦꯞ ꯑꯝꯇ ꯂꯧꯈꯠꯄ ꯂꯩꯇꯦ, ꯀꯔꯤꯒꯨꯝꯕ ꯑꯝꯇ ꯂꯧꯈꯠꯄ ꯂꯩꯇꯦ꯫ ꯐ꯭ꯔꯤ ꯃꯨꯞꯃꯦꯟ ꯔꯤꯖꯤꯝꯗꯨꯁꯨ ꯃꯣꯏꯅ ꯄ꯭ꯔꯖꯥ ꯃꯤꯌꯥꯝꯁꯦ ꯊꯝꯍꯥꯏꯕꯤꯔꯦ ꯍꯥꯏꯔꯀꯥꯟꯗ ꯇꯧꯔꯤꯅꯦ꯫ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯅ ꯐ꯭ꯔꯤ ꯃꯨꯞꯃꯦꯟ ꯔꯤꯖꯤꯝꯒꯤ ꯃꯇꯥꯡꯗ ꯃꯥꯅ ꯀꯟꯁꯔꯟ ꯑꯣꯊꯣꯔꯤꯇꯤꯅꯦ꯫ ꯌꯨꯅꯤꯌꯟ ꯍꯣꯝ ꯃꯤꯅꯤꯁꯇꯔꯅ ꯇ꯭ꯋꯤꯇꯔꯗ, ꯑꯦꯛꯁꯇ ꯇ꯭ꯋꯤꯠ ꯑꯃ ꯇꯧꯔꯛꯑꯀꯥꯟꯗ ꯄ꯭ꯔꯖꯥ ꯃꯤꯌꯥꯝꯁꯤꯅ ꯍꯔꯥꯎꯗꯅ ꯃꯥꯅ ꯑꯗꯨ ꯍꯥꯏꯈ꯭ꯔꯦꯅ꯫ ꯍꯣꯝ ꯃꯤꯅꯤꯁꯇ꯭ꯔꯤꯅ ꯑꯣꯊꯣꯔꯤꯇꯤ ꯅꯠꯇꯦ ꯐ꯭ꯔꯤ ꯃꯨꯚꯃꯦꯟ ꯔꯤꯖꯤꯝ ꯂꯧꯊꯣꯛꯄ ꯑꯣꯔ ꯂꯧꯊꯣꯛꯇꯕ ꯍꯥꯏꯁꯦ꯫ ꯃꯥꯅ ꯔꯤꯀꯃꯦꯟ ꯇꯧꯈ꯭ꯔꯦ, ꯃꯥꯅ ꯍꯥꯏꯈ꯭ꯔꯦ ꯍꯥꯏꯕꯨ ꯀꯩꯅꯣ? ꯁꯤ ꯌꯥꯕ꯭ꯔꯕ? ꯁꯤꯗ ꯃꯅꯤꯄꯨꯔꯤ ꯄ꯭ꯔꯖꯥ ꯑꯩꯈꯣꯏ ꯃꯌꯥꯝꯁꯤꯅ ꯀꯣꯏꯁꯟ ꯑꯝꯇ ꯇꯧꯗꯅ ꯍꯔꯥꯎꯔꯒ ꯂꯩꯔꯤꯁꯤ ꯀꯔꯤꯒꯤꯅꯣꯕ? ꯃꯥꯒꯤ ꯇ꯭ꯋꯤꯇꯔꯗ ꯇ꯭ꯋꯤꯠ ꯇꯧꯔꯛꯄ ꯄꯦꯔꯦꯒ꯭ꯔꯥꯐ ꯃꯆꯥꯗꯨ ꯑꯃꯅ ꯍꯔꯥꯎꯔꯦ ꯍꯥꯏꯔꯀꯥꯟꯗ ꯑꯩꯈꯣꯏ ꯑꯁꯨꯛ ꯌꯥꯝꯅ ꯁꯦꯂꯦꯕ꯭ꯔꯦꯠ ꯇꯧꯔꯤꯁꯤ ꯀꯔꯤꯒꯤꯅꯣꯕ? ꯃꯁꯤ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯇ ꯑꯩꯈꯣꯏ ꯐ꯭ꯔꯤ ꯃꯨꯚꯃꯦꯟ ꯔꯤꯖꯤꯝꯁꯦ ꯂꯧꯊꯣꯛꯅꯅꯕ, ꯁ꯭ꯀ꯭ꯔꯦꯞ ꯇꯧꯅꯕ ꯑꯩꯈꯣꯏ ꯍꯥꯏꯔꯅꯤ ꯈꯛ ꯍꯥꯏꯕꯅꯦꯕ꯫ ꯂꯧꯊꯣꯛꯑꯦ ꯍꯥꯏꯕꯁꯨ ꯅꯠꯇ꯭ꯔꯤ, ꯑꯣꯐꯤꯁꯤꯌꯦꯜ ꯗꯣꯀꯨꯃꯦꯟ ꯑꯦꯅꯥꯎꯟꯁꯃꯦꯟ ꯑꯃ ꯂꯩꯕꯁꯨ ꯅꯠꯇ꯭ꯔꯤ, ꯀꯔꯤꯝ ꯇꯧꯕ ꯅꯠꯇ꯭ꯔꯤꯑꯕ꯫ ꯑꯗꯨꯒ ꯃꯁꯤꯗꯩꯗ ꯐ꯭ꯔꯤ ꯃꯨꯚꯃꯦꯟ ꯔꯤꯖꯤꯝ ꯂꯧꯊꯣꯛꯑꯦ, ꯂꯧꯊꯣꯛꯑꯦ, ꯂꯧꯊꯣꯛꯑꯦꯅ ꯃꯌꯥꯝꯁꯦ ꯋꯥ ꯋꯥ ꯇꯧꯔꯒ ꯑꯩꯈꯣꯏꯁꯦ ꯎꯠ ꯆꯥꯏꯔꯒ ꯄ꯭ꯔꯖꯥ ꯃꯤꯌꯥꯝꯁꯦ ꯂꯥꯟꯅ ꯎꯍꯟꯕꯅꯦꯕ꯫ ꯃꯁꯤ ꯃꯥꯅ ꯄ꯭ꯔꯣꯄꯣꯁ ꯇꯧꯒꯗꯕꯅꯦ, ꯔꯤꯀꯃꯦꯟ ꯇꯧꯕꯁꯨ ꯌꯥꯗꯦ ꯍꯣꯝ ꯃꯤꯅꯤꯁꯇ꯭ꯔꯤꯅ, ꯑꯦꯛꯁꯇꯔꯅꯦꯜ ꯑꯦꯐꯤꯌꯔꯁ ꯃꯤꯅꯤꯁꯇꯔꯒꯤ ꯃꯊꯧꯅꯦ ꯁꯤꯁꯦ꯫ ꯑꯗꯨꯅ ꯑꯩꯈꯣꯏꯁꯦ ꯂꯥꯟꯅ, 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 ꯂꯥꯟꯅ ꯂꯝꯖꯤꯡꯉꯦ ꯍꯥꯏꯔꯀꯥꯟꯗ ꯑꯩꯈꯣꯏꯁꯦ BJP ꯁꯔꯀꯥꯔꯁꯤꯒꯤ ꯃꯈꯥꯗ ꯑꯩꯈꯣꯏꯁꯦ ꯇꯨꯝꯅ ꯃꯥꯡꯉꯒ ꯁꯤꯃꯤꯟꯅꯗꯧꯔꯤꯑꯕ꯫ ꯑꯗꯨꯅ ꯁꯤꯒꯤ ꯇꯥꯂꯛꯁꯤꯗꯩꯗ ꯃꯣꯏꯗꯤ ꯏꯂꯦꯛꯁꯟ ꯀꯦꯝꯄꯦꯟ ꯍꯧꯔꯅꯤꯅ ꯃꯆꯤꯟꯅ ꯊꯣꯛꯅ ꯂꯥꯎꯊꯣꯛꯆꯔꯛꯄꯩ ꯋꯥꯅꯦ꯫ ꯃꯣꯏꯗꯤ ꯅꯍꯥꯟꯅ ꯍꯧꯔꯦ꯫ ꯃꯣꯏꯗꯤ ꯁꯪꯒꯥꯕ ꯄ꯭ꯔꯣꯒ꯭ꯔꯥꯝ ꯃꯆꯥ ꯃꯆꯥ ꯑꯃ ꯊꯤꯔꯒ ꯃꯁꯤꯗꯩꯗ ꯀꯗꯥꯏꯗꯅꯣ ꯂꯩꯀꯥꯏꯒꯤ ꯈꯨꯡꯒꯪꯒꯤ ꯄ꯭ꯔꯣꯒ꯭ꯔꯥꯝ ꯑꯃ ꯊꯤꯔ ꯊꯤꯔꯒ ꯃꯗꯨꯗꯩꯗꯨꯗ ꯁ꯭ꯇꯦꯖ ꯀꯥꯔ ꯀꯥꯔꯒ ꯋꯥ ꯉꯥꯡ ꯉꯥꯡꯉꯒ ꯏꯂꯦꯛꯁꯟ ꯀꯦꯝꯄꯦꯟꯅꯦꯕ ꯍꯧꯔꯤꯗꯣ꯫ ꯚꯣꯠꯃꯛ ꯈꯣꯝꯗ꯭ꯔꯒꯁꯨ ꯏꯂꯦꯛꯁꯟ ꯗꯥꯏꯔꯦꯛꯂꯤ, ꯏꯟꯗꯥꯏꯔꯦꯛꯂꯤ ꯏꯂꯦꯛꯁꯟ ꯀꯦꯝꯄꯦꯟ ꯍꯧꯔꯕꯅꯦꯕ ꯃꯣꯏꯗꯤ꯫ ꯑꯗꯨ ꯑꯣꯐꯤꯁꯤꯌꯦꯜꯂꯤ ꯑꯦꯅꯥꯎꯟꯁ ꯇꯧꯖꯔꯛꯄꯩ ꯋꯥꯅꯦꯕ꯫ ꯇꯥꯡ 8ꯗ ꯍꯧꯅꯤ ꯍꯥꯏꯕ꯭ꯔꯥ, 10ꯗ ꯍꯧꯅꯤ ꯍꯥꯏꯕ꯭ꯔꯥ, ꯀꯌꯥꯅꯣ ꯃꯣꯏꯗꯤ ꯑꯣꯜꯔꯦꯗꯤ ꯍꯧꯈ꯭ꯔꯕꯅꯦ꯫ ꯑꯗꯨꯅ ꯃꯣꯏꯗꯗꯤ ꯑꯁꯤ ꯍꯥꯏꯔꯨꯔꯒꯁꯨ ꯀꯔꯤꯕꯨ ꯇꯧꯅꯤ? ꯑꯗꯨꯅ ꯑꯩꯈꯣꯏꯗꯤ ꯀꯔꯤꯝꯇ ꯍꯥꯏꯅꯤꯡꯉꯥꯏꯁꯨ ꯂꯩꯖꯗꯦ꯫ ꯑꯩꯈꯣꯏꯅ ꯍꯥꯏꯖꯅꯤꯡꯕꯗꯤ ꯁꯔꯀꯥꯔꯁꯤꯗ, ꯉꯁꯤꯒꯤ ꯄꯥꯜꯂꯤꯕ ꯁꯔꯀꯥꯔꯁꯤꯗ ꯏꯂꯦꯛꯁꯟ ꯄꯥꯡꯊꯣꯛꯄ ꯑꯣꯔ ꯄꯥꯡꯊꯣꯛꯇꯕꯗꯣ ꯅꯣꯏꯒꯤ ꯅꯈꯨꯠꯇ ꯂꯩ꯫ ꯇꯧꯕꯇꯪꯕꯨ ꯏꯂꯦꯛꯁꯟ ꯄꯥꯡꯊꯣꯛꯀꯦ ꯍꯥꯏꯕ ꯇꯥꯔꯒꯗꯤ ꯏꯔꯥꯡꯁꯤ ꯂꯣꯏꯁꯤꯟꯕꯤꯌꯣ, ꯄ꯭ꯔꯖꯥ ꯃꯤꯌꯥꯝꯁꯤꯗ ꯀꯝꯄ꯭ꯂꯤꯠ ꯑꯦꯁꯨꯔꯦꯟꯁ ꯑꯃ ꯄꯤꯕꯤꯌꯣ, ꯑꯩꯈꯣꯏꯁꯤ ꯑꯦꯕ꯭ꯔꯤꯋꯦꯔ ꯐ꯭ꯔꯤ ꯃꯨꯚꯃꯦꯟ ꯇꯧꯕ ꯌꯥꯍꯜꯂꯣ꯫ ꯐꯥꯖꯟ ꯄꯨꯟꯁꯤꯟꯕ, ꯑꯀꯤ ꯇꯨꯖꯨꯡ, ꯄꯥꯈꯠꯄ, ꯃꯤꯄꯥꯏꯕ ꯄꯣꯛꯇꯕꯤꯗ ꯆꯠꯅꯤꯡꯕ ꯃꯐꯝꯗ ꯑꯩꯈꯣꯏ ꯑꯍꯤꯡ ꯑꯣꯏꯒꯦꯔꯥ, ꯅꯨꯡꯊꯤꯟ ꯑꯣꯏꯒꯦꯔꯥ, ꯅꯨꯡꯗꯥꯡ ꯑꯣꯏꯒꯦꯔꯥ ꯆꯠꯄ ꯂꯣꯏꯅ ꯌꯥꯍꯜꯂꯣ꯫ ꯑꯗꯨꯀꯥꯟꯗꯗ ꯑꯩꯈꯣꯏ ꯄꯤꯁ ꯂꯩꯔꯦ ꯍꯥꯏꯅꯤ꯫ ꯑꯗꯨꯀꯥꯟꯗ ꯏꯂꯦꯛꯁꯟ ꯇꯧꯕꯤꯌꯣ ꯍꯥꯏꯕꯁꯦ ꯃꯤꯌꯥꯝꯒꯤ ꯑꯄꯥꯝꯕ ꯈꯛꯇ ꯅꯠꯇꯦ, ꯑꯩꯈꯣꯏꯁꯨ ꯑꯄꯥꯝꯕꯅꯦ꯫ ꯁꯨꯃꯥꯏꯅ ꯊꯝꯖꯒꯦ꯫